"ꯑꯗꯨꯃꯥꯏ ꯍꯥꯏꯅꯣ ꯕꯦꯝꯆꯥ꯫ ꯕꯕꯥꯅ ꯍꯦꯟꯅ ꯂꯥꯛꯅꯤꯡꯉꯝꯒꯅꯤ꯫ ꯕꯕꯥꯅ ꯅꯪ ꯀꯩꯒꯤ ꯅꯨꯡꯁꯤꯔꯣꯏꯗꯣꯏꯅꯣ? ꯅꯨꯡꯁꯤꯕꯒꯤ ꯅꯠꯇ꯭ꯔꯣ ꯅꯪꯒꯤ ꯋꯥꯠꯇꯅꯕ ꯑꯗꯨꯝ ꯇꯧꯔꯛꯂꯤꯁꯦ ꯑꯥꯗ ꯂꯩꯔꯁꯨ?" "ꯄꯩꯁꯥꯒ ꯃꯤꯅꯨꯡꯁꯤꯒ ꯃꯥꯟꯅꯕ꯭ꯔꯣ ꯆꯦ? ꯑꯩꯒꯤ ꯀꯩꯝꯇ ꯋꯥꯠꯇꯦ꯫ ꯁꯦꯠꯅꯤꯡ ꯆꯥꯅꯤꯡꯕ ꯂꯣꯏꯅ ꯂꯩꯕ ꯉꯝꯃꯤ꯫ ꯕꯕꯥꯅ ꯀꯩꯁꯨ ꯋꯥꯠꯍꯟꯗꯦ꯫ ꯑꯗꯣ ꯕꯕꯥꯒꯤ ꯃꯤꯅꯨꯡꯁꯤ ꯋꯥꯠꯂꯦ ꯆꯤꯆꯦ꯫ ꯑꯩ ꯕꯕꯥꯒꯤ ꯃꯤꯅꯨꯡꯁꯤ ꯐꯪꯗꯕ ꯀꯨꯏꯔꯦ꯫ ꯃꯃꯥꯒꯤ ꯃꯤꯅꯨꯡꯁꯤꯗꯤ ꯄꯤꯛꯂꯤꯉꯩꯗꯒꯤ ꯐꯪꯂꯛꯇ꯭ꯔꯕꯅꯦ꯫ ꯑꯩ ꯊꯣꯏꯅ ꯈꯟꯗꯕ ꯉꯝꯃꯦ꯫ ꯑꯗꯣ ꯆꯤꯆꯦ, ꯑꯩ ꯕꯕꯥꯒꯤ ꯃꯤꯅꯨꯡꯁꯤ ꯐꯪꯗꯕꯁꯤꯗꯤ ꯌꯥꯝ ꯋꯥꯏ꯫ ꯃꯃꯥ ꯀꯥꯏꯅꯕꯗꯒꯤ ꯕꯕꯥꯒ ꯂꯥꯞꯅꯕꯁꯤꯅ ꯍꯦꯜꯂꯦ ꯋꯥꯕ꯫ ꯑꯩꯅ ꯍꯣꯁꯇꯦꯜꯗ ꯂꯩꯔꯤꯉꯩꯗ ꯃꯤꯒꯤ ꯃꯄꯥꯅ ꯎꯅꯕ ꯂꯥꯛꯄꯗꯣ ꯑꯩ ꯌꯥꯝ ꯀꯜꯂꯛꯑꯦ꯫ ꯑꯩꯒꯤꯗꯤ ꯑꯗꯨ ꯅꯣꯡꯃꯇ ꯐꯪꯈꯤꯗ꯭ꯔꯕꯅꯦ꯫ ꯆꯤꯆꯦ, ꯑꯩ ꯌꯥꯝ ꯋꯥꯏ꯫ ꯑꯩ ꯋꯥꯏ ꯍꯥꯏꯁꯤꯅꯦ꯫" ꯐꯃꯨꯡꯗꯒꯤ ꯍꯧꯒꯠꯂꯒ ꯃꯄꯤꯗꯨ ꯁꯠ ꯁꯠ ꯇꯩꯊꯣꯛꯂꯒ ꯊꯣꯛꯈ꯭ꯔꯦ꯫ ꯖꯣꯁꯤꯅ, "ꯀꯥꯏꯗꯅꯣ ꯕꯦꯝꯆꯥ?" ꯅꯇꯥꯁꯥꯅ, "ꯋꯥꯁꯔꯨꯝꯗ꯫" ꯖꯣꯁꯤ ꯁꯣꯔ ꯁꯥꯡꯅ ꯍꯣꯟꯇꯣꯛꯏ꯫ ꯃꯥꯁꯨ ꯃꯄꯥꯗ ꯑꯣꯏꯅꯖꯕ ꯐꯪꯂꯛꯇ꯭ꯔꯕꯅꯤ꯫ ꯑꯗꯨꯕꯨ ꯃꯥꯗꯤ ꯃꯌꯨꯝ ꯄꯥꯜꯂꯤ꯫ ꯃꯅꯥꯎꯅꯨꯄꯤꯒ ꯈꯦꯠꯅꯕ ꯌꯥꯝꯅ ꯂꯩꯔꯕꯅꯤ꯫ ꯃꯥꯒꯤ ꯃꯄꯨꯔꯣꯏꯕ ꯃꯅꯦꯝ ꯃꯀꯨꯗꯨꯅ ꯃꯥꯒꯤ ꯏꯃꯨꯡ ꯍꯥꯏꯕꯗꯨ ꯑꯣꯏꯔꯕꯅꯤ꯫ ꯑꯗꯨꯒ ꯅꯇꯥꯁꯥꯒꯤꯗꯤ ꯏꯃꯨꯡ ꯍꯥꯏꯕꯗꯨ ꯃꯄꯥ ꯈꯛꯇꯅꯤ꯫ ꯑꯅꯝ ꯀꯟꯕꯤ ꯃꯅꯥꯎꯅꯨꯄꯤ ꯊꯦꯝꯅꯕ ꯋꯥꯍꯩ ꯖꯣꯁꯤꯗ ꯂꯩꯁꯤꯜꯂꯛꯇ꯭ꯔꯤ꯫ ꯅꯨꯃꯤꯠ ꯅꯤꯅꯤꯒꯤ ꯃꯇꯨꯡꯗ ꯃꯅꯤꯄꯨꯔꯗꯒꯤ ꯂꯥꯛꯄ ꯃꯈꯣꯏ ꯅꯤꯄꯥꯟꯗꯨꯒ ꯅꯇꯥꯁꯥꯒ ꯄꯨꯟꯅ ꯁꯛꯈꯪꯅꯍꯜꯂꯒ ꯖꯒꯣꯏ ꯇꯝꯕ ꯍꯧꯔꯦ꯫ ꯉꯥꯏꯍꯥꯛ ꯄꯣꯊꯥꯕ ꯃꯇꯝꯗ ꯋꯥꯔꯤ ꯋꯥꯇꯥꯏ ꯇꯧꯏ꯫ ꯃꯅꯤꯄꯨꯔꯒꯤ ꯃꯔꯝꯗ, ꯏꯝꯐꯥꯜꯒꯤ ꯃꯇꯥꯡꯗ ꯋꯥ ꯌꯥꯝꯅ ꯍꯪꯉꯤ ꯅꯇꯥꯁꯥꯅ꯫ ꯂꯣꯏꯅꯕꯗ ꯈꯔ ꯅꯨꯡꯉꯥꯏꯕ ꯍꯥꯏꯗꯨ ꯊꯣꯛꯂꯨꯔ ꯃꯥꯜꯂꯦ, ꯁꯤꯝꯔꯟꯒ ꯈꯔ ꯍꯦꯟꯅ ꯆꯥꯟꯅꯩ꯫ ꯖꯒꯣꯏ ꯇꯝꯕ ꯂꯣꯏꯔꯒ ꯊꯣꯛꯂꯛꯄꯗ ꯋꯥꯔꯤ ꯁꯥꯟꯅꯩ꯫ ꯅꯇꯥꯁꯥꯅ, "ꯏꯝꯐꯥꯜꯗꯤ ꯃꯤ ꯄꯪꯍꯥꯠ ꯇꯥꯍꯜꯂꯤꯁꯦ ꯀꯩꯒꯤꯅꯣ?" ꯁꯤꯝꯔꯟ ꯅꯣꯛꯏ, ꯌꯥꯝ ꯀꯟꯅ ꯍꯦꯛꯇ ꯅꯣꯛꯏ꯫ ꯁꯤꯝꯔꯟꯅ, "ꯑꯩꯁꯨ ꯈꯨꯝꯐꯝ ꯈꯪꯗꯦꯗ, ꯅꯪꯅ ꯍꯥꯏꯗꯣ ꯂꯥꯜꯂꯦ ꯍꯥꯏꯕꯕꯨꯗꯤ ꯌꯥꯔꯣꯏ꯫" ꯅꯇꯥꯁꯥꯅ, "ꯑꯗꯣ ꯑꯩ ꯀꯩꯅꯣꯝꯇ ꯍꯪꯒꯦ꯫" ꯁꯤꯝꯔꯟꯅ, "ꯍꯪꯉꯣ꯫" ꯅꯇꯥꯁꯥꯅ, "ꯏꯟꯚꯦꯁꯇꯤꯒꯦꯁꯟ ꯑꯣꯐꯤꯁꯥꯔ ꯅꯤꯛ ꯍꯥꯏꯕꯗꯣ ꯈꯪꯕ꯭ꯔꯣ?" "ꯎꯝ, ꯈꯪꯉꯤ, ꯀꯩꯗꯧꯔꯒꯦ?" "ꯁꯨꯝ ꯍꯪꯕꯅꯦ꯫ ꯃꯥꯅ ꯍꯟꯗꯛ ꯀꯦꯁ ꯑꯅꯧꯕ ꯑꯃ ꯄꯥꯏꯗꯣꯔꯦꯅ ꯄꯥꯎ ꯇꯥꯕ꯫" "ꯑꯣ, ꯄꯤꯁꯛꯀꯤ ꯀꯦꯁꯇꯣ? ꯅꯪ ꯈꯪꯕ꯭ꯔꯣ ꯄꯤꯁꯛꯇꯣ?" "ꯈꯪꯉꯤ꯫ ꯑꯩꯈꯣꯏ ꯃꯃꯥꯒꯤ ꯃꯃꯥꯟꯅꯕꯤ ꯂꯨꯅ ꯇꯤꯟꯅꯕ ꯃꯃꯥꯟꯅꯕꯤꯅꯦ꯫" "ꯑꯣ, ꯅꯣꯏ ꯃꯃꯥꯗꯤ ꯌꯥꯝ ꯅꯨꯡꯉꯥꯏꯔꯝꯃꯣꯏ꯫" "ꯑꯩꯒꯤ ꯃꯃꯥ ꯂꯩꯈꯤꯗꯕ ꯀꯨꯏꯔꯦ꯫ ꯏꯃꯥ ꯄꯤꯁꯛ ꯂꯩꯇꯕꯅ ꯀꯣꯜꯂꯦ꯫" "ꯑꯣ, ꯁꯣꯔꯤ, ꯑꯩ ꯈꯪꯗ ꯇꯧꯕꯅꯤ, ꯁꯥꯎꯅꯨꯀꯣ꯫" ꯅꯇꯥꯁꯥ ꯅꯣꯛꯐꯦꯠ ꯇꯧꯅ, "ꯀꯩꯗꯧ ꯁꯥꯎꯗꯣꯏꯅꯣ? ꯈꯪꯗꯕꯕꯨ꯫" ꯁꯤꯝꯔꯟꯅ, "ꯑꯗꯣ, ꯅꯪ ꯀꯟꯐꯔꯦꯟꯁ ꯂꯣꯏꯔꯒ ꯂꯈꯤꯄꯨꯔꯗ ꯍꯟꯈꯤꯗꯣꯏꯔꯣ?" ꯅꯇꯥꯁꯥꯅ, "ꯎꯝ, ꯍꯜꯂꯅꯤ꯫" "ꯏꯝꯐꯥꯜꯗ ꯂꯥꯛꯑꯗꯤ ꯑꯩꯉꯣꯟꯗ ꯄꯥꯎ ꯍꯥꯏꯔꯛꯎꯀꯣ꯫ ꯑꯩ ꯏꯝꯐꯥꯜꯗ ꯃꯥꯁꯇꯔ ꯇꯧꯕ ꯂꯥꯛꯇꯣꯏꯅꯦ꯫" "ꯑꯁꯦꯡꯕꯒꯤ?" "ꯎꯝ, ꯂꯥꯛꯇꯣꯏꯅꯦ꯫ ꯑꯩ ꯄꯥꯎ ꯐꯥꯎꯔꯛꯀꯦ ꯅꯉꯣꯟꯗ꯫" "ꯍꯣꯏ, ꯁꯣꯏꯗꯅ ꯐꯥꯎꯔꯛꯎꯀꯣ꯫" "ꯍꯣꯏ, ꯑꯗꯨꯗꯤ ꯑꯩ ꯆꯠꯂꯒꯦ꯫ ꯆꯤꯆꯦꯅ ꯊꯦꯡꯉꯦ ꯍꯥꯏꯔꯝꯃꯅꯤ꯫" ꯁꯤꯝꯔꯟꯅ, "ꯎꯝ, ꯆꯠꯂꯣ, ꯆꯠꯂꯣ꯫" ꯃꯌꯨꯝ ꯌꯧꯔꯛꯄꯒ ꯃꯇꯩꯒ ꯃꯆꯦꯒ ꯃꯥꯡꯒꯣꯟꯗ ꯆꯦ ꯑꯃ ꯌꯦꯡꯅꯔꯒ ꯂꯩꯔꯝꯃꯤ꯫ ꯅꯇꯥꯁꯥꯅ, "ꯆꯤꯆꯦ, ꯀꯩꯅꯣ ꯌꯦꯡꯉꯤꯗꯨꯕꯣ?" ꯖꯣꯁꯤꯅ, "ꯅꯣꯏ ꯅꯇꯩ ꯊꯕꯛ ꯈꯜꯂꯦ꯫" ꯅꯇꯥꯁꯥꯅ, "ꯑꯌꯥ, ꯍꯔꯥꯎꯏ ꯌꯥꯝꯅ꯫" ꯔꯕꯤꯅ, "ꯍꯔꯥꯎꯕ ꯇꯣꯛꯈꯣ, ꯅꯪ ꯃꯈꯥ ꯇꯝꯊꯔꯣꯏ ꯍꯥꯏꯔꯤꯔꯣ?" ꯅꯇꯥꯁꯥꯅ, "ꯇꯝꯅꯤ꯫" ꯔꯕꯤꯅ, "ꯑꯗꯨꯒ ꯀꯩꯝꯇ ꯊꯧꯁꯥꯗꯅ ꯂꯩꯔꯤꯕ?" ꯅꯇꯥꯁꯥꯅ, "ꯑꯩ ꯏꯝꯐꯥꯜꯗ ꯇꯝꯗꯣꯏꯅꯤ꯫" ꯔꯕꯤꯅ, "ꯒꯨꯍꯥꯇꯤꯗ ꯁꯨꯝ ꯇꯝꯕ ꯀꯩꯗꯧꯒꯦ? ꯃꯅꯤꯄꯨꯔ ꯏꯔꯥꯡ ꯐꯠꯇꯦꯀꯣ꯫" ꯅꯇꯥꯁꯥꯅ, "ꯀꯩꯁꯨ ꯇꯧꯔꯣꯏꯕ, ꯕꯕꯥꯁꯨ ꯂꯩꯔꯤꯁꯤꯗꯤ꯫ ꯕꯕꯥ ꯂꯩꯕ ꯃꯐꯝꯗ ꯇꯝꯅꯤ꯫" ꯑꯗꯨ ꯍꯥꯏꯔꯝꯂꯒ ꯅꯇꯥꯁꯥ ꯄ꯭ꯔꯞ ꯄ꯭ꯔꯞ ꯆꯪꯈ꯭ꯔꯦ꯫ ꯔꯕꯤꯅ, "ꯀꯃꯥꯏ ꯉꯥꯡꯅꯗꯣꯏꯅꯣ ꯁꯤꯕꯣ?" ꯖꯣꯁꯤꯅ, "ꯃꯥꯅ ꯑꯄꯥꯝꯕ ꯇꯧꯖꯔꯁꯅꯨ, ꯍꯥꯏꯔꯨꯕ ꯌꯥꯔꯔꯣꯏꯗ꯫" ꯔꯕꯤꯅ, "ꯑꯅꯝꯗꯤ ꯑꯣꯟꯈꯠꯀꯜꯂꯤꯍꯦ, ꯅꯪꯒꯤ ꯅꯅꯥꯎꯅꯨꯄꯤꯅ ꯍꯥꯏꯕꯗ ꯌꯥꯝ ꯄꯛꯆꯗꯦ꯫" ꯖꯣꯁꯤꯅ, "ꯕꯕꯥ ꯂꯧꯔꯤꯅꯦ, ꯕꯕꯥ ꯂꯧꯔꯤꯕ, ꯑꯩꯅ ꯏꯃꯥ ꯂꯧꯕ꯫" ꯔꯕꯤꯅ, "ꯆꯍꯤ ꯑꯃ ꯃꯥꯡꯍꯜꯂꯦꯅꯦ ꯃꯥꯅ ꯇꯧꯔꯤꯁꯦ꯫ ꯕꯕꯥꯗꯨꯁꯨ ꯀꯨꯏꯔꯦꯅꯦ ꯂꯥꯛꯇꯕ꯫" ꯖꯣꯁꯤꯅ, "ꯊꯕꯛ ꯌꯥꯝꯅ ꯆꯤꯜꯂꯦ ꯍꯥꯏꯌꯦ꯫" ꯔꯕꯤꯅ, "ꯈꯪꯗ꯭ꯔꯦ ꯇꯧꯔꯤꯁꯦ, ꯍꯥꯏꯅꯕ ꯌꯥꯗꯕ ꯉꯥꯛꯇ꯫" ꯔꯕꯤꯗꯨ ꯊꯣꯡꯒꯥꯜꯂꯣꯝꯗ ꯁꯨꯝ ꯊꯣꯛꯈ꯭ꯔꯦ꯫ ꯊꯕꯛꯀꯤ ꯆꯦꯗꯨ ꯄꯨꯁꯤꯜꯂꯒ ꯖꯣꯁꯤ ꯏꯃꯨꯡꯗ ꯆꯪꯂꯛꯏ꯫ ꯃꯆꯦ ꯆꯪꯂꯛꯄꯒ ꯅꯇꯥꯁꯥ ꯋꯥꯔꯤ ꯁꯥꯕ ꯍꯧꯔꯛꯏ꯫ "ꯏꯝꯐꯥꯜꯗꯒꯤ, ꯊꯥꯡꯃꯩꯕꯟꯗꯒꯤ ꯁꯤꯝꯔꯟ ꯀꯧꯕ ꯏꯃꯥꯟꯅꯕꯤ ꯑꯃ ꯇꯤꯟꯅꯔꯦ꯫ ꯌꯥꯝ ꯐꯩꯌꯦ꯫" "ꯅꯪꯒ ꯆꯍꯤ ꯃꯥꯟꯅꯕ꯭ꯔꯣ?" "ꯎꯝ, ꯃꯥꯟꯅꯕꯒꯨꯝꯕꯅꯦ꯫ ꯃꯥꯅ 22 ꯁꯨꯔꯦ ꯍꯥꯏ꯫ ꯑꯩꯁꯨ ꯁꯨꯗꯧꯔꯦ ꯀꯩꯅꯣ꯫" "ꯑꯕꯦꯝꯆꯥ, ꯅꯪ ꯏꯝꯐꯥꯜꯗ ꯅꯠꯇ꯭ꯔꯗꯤ ꯌꯥꯗꯕ꯭ꯔꯣ?" "ꯑꯁ, ꯏꯝꯐꯥꯜꯗ ꯇꯝꯅꯤꯡꯉꯦ ꯍꯥꯏꯕ ꯑꯩ꯫" "ꯍꯣ, ꯇꯝꯃꯣ, ꯇꯝꯃꯣ, ꯇꯝꯃꯣ꯫ ꯅꯪꯅ ꯄꯥꯝꯕꯗꯣ ꯇꯧꯔꯣ꯫" "ꯆꯤꯆꯦ, ꯀꯩꯅꯣ? ꯑꯗꯣ ꯑꯩ MUꯗ ꯇꯝꯃꯁꯨ ꯌꯨꯅꯤꯚꯔꯁꯤꯇꯤꯒꯤ ꯍꯣꯁꯇꯦꯜꯗ ꯂꯩꯕꯗꯤ ꯇꯜꯂꯦ꯫ ꯔꯦꯟꯇꯔ ꯀꯩꯅꯣꯝꯃ ꯂꯩꯒꯦ꯫ ꯕꯕꯥꯗ ꯍꯥꯏꯅꯕꯤꯌꯨꯀꯣ꯫" "ꯀꯥꯔꯟ ꯉꯥꯡꯅꯣ ꯕꯦꯝꯆꯥ꯫ ꯅꯨꯄꯤ ꯅꯊꯟꯇ ꯔꯦꯟꯇ ꯂꯩꯗꯣꯏꯕ? ꯊꯧꯅꯥ ꯌꯥꯝ ꯐꯔꯦꯗꯅ꯫" ꯅꯇꯥꯁꯥ ꯀꯩꯁꯨ ꯈꯨꯝꯂꯛꯇ꯭ꯔꯦ꯫ ꯑꯗꯨꯕꯨ ꯃꯥ ꯃꯆꯦꯅ ꯍꯥꯏꯔꯤꯗꯨ ꯌꯥꯔꯦ ꯍꯥꯏꯅ ꯇꯨꯃꯤꯟꯅ ꯂꯩꯊꯣꯛꯄꯗꯤ ꯅꯠꯇꯦ꯫ ꯋꯥꯈꯜ ꯃꯌꯥꯝ ꯑꯃ ꯈꯜꯂꯤꯕꯅꯤ꯫ ꯅꯤꯡꯈꯤꯕ ꯊꯕꯛ ꯄꯥꯡꯊꯣꯛꯇꯅ ꯇꯣꯛꯄ ꯅꯨꯄꯤ ꯅꯠꯇꯦ꯫ ꯒꯨꯂꯥꯞꯅ ꯂꯩꯅꯝ ꯊꯥꯗꯣꯛꯈ꯭ꯔꯦ꯫ ꯂꯥꯟꯒꯤ ꯂꯥꯟꯕꯥꯎ ꯆꯦꯟꯕꯅꯤ꯫ ꯂꯪꯂꯥꯕꯨ ꯁꯦꯝꯒꯦ ꯈꯜꯂꯨꯔꯦ꯫ ꯄꯥꯝꯕꯩ ꯊꯤꯕ ꯍꯧꯔꯛꯂꯦ꯫ ꯎꯇꯥꯡꯕꯤ ꯑꯣꯏꯅ ꯂꯩꯒꯗ꯭ꯔꯥ, ꯂꯩꯕꯥꯛ ꯂꯩ ꯑꯣꯏꯅ ꯍꯧꯒꯗ꯭ꯔꯥ, ꯒꯨꯂꯥꯞ ꯑꯁꯨꯝ ꯑꯣꯏꯔꯗ꯭ꯔꯥ, ꯋꯥꯛꯆꯤꯡ ꯎꯂꯤꯟ ꯈꯪꯗꯨꯅ꯫ ꯅꯨꯃꯤꯠ ꯅꯤꯅꯤ ꯄꯥꯡꯊꯣꯛꯄ APMAꯒꯤ ꯀꯟꯐꯔꯦꯟꯁ ꯃꯥꯏ ꯄꯥꯛꯅ ꯂꯣꯏꯁꯤꯟꯈ꯭ꯔꯦ꯫ ꯃꯅꯤꯄꯨꯔꯤ ꯀꯜꯆꯔ ꯌꯣꯛꯈꯠꯄ ꯍꯥꯏꯕ ꯍꯤꯔꯝꯁꯤꯗ ꯃꯄꯨꯡ ꯑꯣꯏꯅ ꯄꯥꯡꯊꯣꯛꯄꯅꯤ꯫ ꯑꯇꯩ ꯅꯣꯔꯠ ꯏꯁ ꯁ꯭ꯇꯦꯠꯁꯤꯡꯗꯒꯤ ꯋꯦꯁ ꯕꯦꯡꯒꯜ ꯑꯃꯁꯨꯡ ꯕꯪꯒ꯭ꯂꯥꯗꯦꯁꯀꯤ ꯃꯩꯇꯩꯁꯤꯡ ꯂꯥꯛꯇꯨꯅ ꯁꯔꯨꯛ ꯌꯥꯔꯤ꯫ ꯀꯜꯆꯔꯦꯜ ꯄ꯭ꯔꯣꯒ꯭ꯔꯥꯝꯗ ꯁꯤꯝꯔꯟ, ꯅꯇꯥꯁꯥ ꯍꯣꯏꯁꯨ ꯖꯒꯣꯏ ꯎꯠꯈ꯭ꯔꯦ꯫ ꯀꯟꯐꯔꯦꯟꯁ ꯂꯣꯏꯔꯕ ꯃꯇꯨꯡ ꯁꯤꯝꯔꯟ ꯍꯣꯏꯒꯤ ꯀꯥꯡꯕꯨ ꯂꯝ ꯌꯦꯡꯕ ꯑꯣꯏꯅ ꯃꯇꯝ ꯈꯔ ꯂꯩꯊꯅꯕ ꯁꯤꯜꯂꯦ꯫ ꯌꯥꯎꯁꯪ ꯀꯨꯝꯍꯩꯁꯨ ꯍꯣꯖꯥꯏꯗ ꯑꯗꯨꯃꯛ ꯌꯥꯎꯔꯦ꯫ ꯏꯝꯐꯥꯜꯗ ꯍꯟꯈꯤꯒꯗꯕ ꯅꯣꯡꯃ ꯋꯥꯠꯂꯤꯉꯩ ꯅꯇꯥꯁꯥꯅ ꯃꯆꯦꯒꯤ ꯃꯌꯨꯝꯗ ꯁꯤꯝꯔꯟꯕꯨ ꯄꯨꯔꯛꯏ, ꯆꯥꯛ ꯆꯥꯃꯤꯟꯅꯗꯣꯏꯅꯤ ꯍꯥꯏꯗꯨꯅ꯫ ꯖꯣꯁꯤꯅ, "ꯊꯥꯡꯃꯩꯕꯟꯗꯒꯤꯅꯤ ꯍꯥꯏꯕ?" ꯁꯤꯝꯔꯟꯅ, "ꯍꯣꯏ ꯃꯥꯅꯦ ꯏꯆꯦ꯫" ꯖꯣꯁꯤꯅ, "ꯅꯣꯏ ꯋꯥꯔꯤ ꯇꯧꯔꯝꯃꯨꯀꯣ, ꯑꯩ ꯆꯥꯛ ꯂꯣꯏꯁꯤꯜꯂꯨꯈꯤꯒꯦ꯫" ꯁꯤꯝꯔꯟꯅ, "ꯍꯣꯏ ꯏꯆꯦ꯫" ꯖꯣꯁꯤ ꯊꯣꯛꯈ꯭ꯔꯦ꯫ ꯑꯅꯤꯗꯨ ꯋꯥꯔꯤ ꯌꯥꯝꯅ ꯁꯥꯟꯅꯩ, ꯃꯇꯝ ꯈꯖꯤꯛ ꯂꯣꯏꯅꯕꯗ ꯌꯥꯝꯅ ꯆꯥꯟꯅꯈ꯭ꯔꯦ꯫ ꯁꯤꯝꯔꯟꯅ, "ꯅꯪ ꯃꯃꯥꯡ ꯆꯍꯤ ꯒ꯭ꯔꯦꯖꯨꯑꯦꯁꯟ ꯂꯣꯏꯔꯒ ꯀꯩꯒꯤ ꯃꯥꯁꯇꯔ ꯇꯧꯗ꯭ꯔꯤꯅꯣ ꯍꯧꯖꯤꯛꯐꯥꯎ?" ꯅꯇꯥꯁꯥꯅ, "ꯑꯩꯅ ꯏꯝꯐꯥꯜꯗ ꯇꯝꯅꯤꯡꯕ, ꯕꯕꯥ ꯍꯣꯏ ꯆꯤꯆꯦ ꯍꯣꯏꯅ ꯒꯨꯍꯥꯇꯤꯗ ꯑꯗꯨꯝ ꯇꯝꯃꯣ ꯍꯥꯏꯕ, ꯑꯗꯨꯒꯤ ꯁꯨꯝ ꯌꯦꯠꯅꯔꯒ ꯂꯩꯔꯤꯅꯦ꯫" ꯁꯤꯝꯔꯟꯅ, "ꯒꯨꯍꯥꯇꯤꯗ ꯇꯝꯕ ꯀꯩꯗꯧꯋꯦ ꯍꯥꯏꯅꯣ?" ꯅꯇꯥꯁꯥꯅ, "ꯀ꯭ꯂꯥꯁ 3ꯗꯒꯤ ꯇꯝꯃꯛꯑꯦ ꯒꯨꯍꯥꯇꯤꯗ, ꯑꯗꯨꯝ ꯂꯩꯔꯛꯑꯦ, ꯑꯗꯨꯅ ꯇꯝꯅꯤꯡꯗ꯭ꯔꯦ꯫ ꯑꯗꯨꯒ ꯑꯩ ꯏꯝꯐꯥꯜꯗꯁꯨ ꯌꯥꯝ ꯆꯠꯅꯤꯡꯉꯦ, ꯑꯃꯨꯛꯇ ꯆꯠꯆꯗ꯭ꯔꯦ꯫ ꯆꯦꯆꯦꯕꯨꯗꯤ ꯏꯝꯐꯥꯜꯗ ꯄꯣꯛꯄꯅꯦ꯫" ꯁꯤꯝꯔꯟꯅ, "ꯑꯦ, ꯅꯪꯁꯦ ꯑꯁꯦꯡꯕ ꯏꯝꯐꯥꯜꯗꯒꯤꯔꯣ?" ꯅꯇꯥꯁꯥꯅ, "ꯅꯠꯇꯦꯗ, ꯑꯩꯈꯣꯏ ꯃꯃꯥ ꯏꯝꯐꯥꯜꯗꯒꯤꯅꯦ, ꯕꯕꯥꯅ ꯕꯣꯔꯕꯤꯜꯗꯒꯤ꯫" ꯁꯤꯝꯔꯟꯅ, "ꯂꯈꯤꯄꯨꯔꯗꯅꯤ ꯍꯥꯏꯗꯥꯏꯅꯦ ꯅꯣꯏ ꯌꯨꯝ?" ꯅꯇꯥꯁꯥꯅ, "ꯍꯧꯖꯤꯛꯇꯤ ꯂꯈꯤꯄꯨꯔꯗ ꯂꯩꯔꯦ꯫ ꯋꯥꯔꯤ ꯌꯥꯝ ꯁꯥꯡꯉꯦ, ꯀꯣꯟꯅ ꯂꯤꯕꯤꯒꯦ꯫" ꯁꯤꯝꯔꯟꯅ, "ꯑꯗꯣ, ꯁ꯭ꯋꯥꯏꯗ ꯁꯨꯝ ꯊꯣꯛꯎꯁꯦ, ꯁꯤꯗ ꯁꯨꯝ ꯂꯩꯁꯟꯕꯁꯦ ꯐꯨꯡꯒꯠꯂꯦ꯫" ꯅꯇꯥꯁꯥꯅ, "ꯍꯣꯏ, ꯂꯥꯛꯑꯣ꯫" ꯑꯅꯤꯗꯨ ꯂꯩꯔꯛ ꯃꯅꯨꯡꯒꯤ ꯂꯝꯕꯤꯗꯨꯗ ꯁꯨꯝ ꯊꯣꯛꯂꯛꯏ, ꯋꯥꯔꯤ ꯁꯥꯟꯅ ꯁꯥꯟꯅꯗꯨꯅ꯫ ꯅꯇꯥꯁꯥꯅ, "ꯅꯪꯗꯤ ꯖꯒꯣꯏ ꯌꯥꯝ ꯍꯩ꯫" ꯁꯤꯝꯔꯟꯅ, "ꯄꯤꯛꯂꯤꯉꯩꯗꯒꯤ ꯑꯗꯨꯝ ꯇꯝꯃꯛꯏ, ꯅꯪꯁꯨ ꯌꯥꯝ ꯍꯩꯌꯦ꯫" ꯅꯇꯥꯁꯥ ꯅꯣꯛꯂꯒ, "ꯑꯩꯗꯤꯅꯦ, ꯍꯣꯁꯇꯦꯜꯗ ꯃꯅꯤꯄꯨꯔꯗꯒꯤ ꯏꯃꯥꯟꯅꯕꯤꯅ ꯇꯝꯕꯤꯔꯤꯅꯦ꯫" ꯁꯤꯝꯔꯟꯅ, "ꯑꯗꯣ, ꯅꯣꯏ ꯑꯕꯣꯛꯍꯣꯏꯗꯗꯤ ꯆꯠꯇ꯭ꯔꯣ? ꯏꯝꯐꯥꯜꯗ ꯑꯃꯨꯛꯇ ꯂꯥꯛꯇ꯭ꯔꯦ ꯍꯥꯏꯗꯣ?" ꯅꯇꯥꯁꯥ ꯉꯥꯏꯍꯥꯛ ꯇꯨꯃꯤꯟꯅ ꯂꯩ꯫ ꯁꯤꯝꯔꯟꯁꯨ ꯉꯛꯅ ꯌꯦꯡꯂꯛꯏ꯫ ꯅꯇꯥꯁꯥꯅ, "ꯐꯖꯕ ꯋꯥꯔꯤ ꯅꯠꯇꯦꯗ꯫ ꯑꯩꯈꯣꯏ ꯃꯃꯥꯁꯦ ꯃꯄꯥꯝꯗꯒꯤ ꯏꯟꯊꯣꯔꯛꯑꯦ ꯍꯥꯏ, ꯀꯁꯥꯔ ꯅꯨꯄꯥꯗ ꯃꯌꯨꯝ ꯄꯥꯟꯕꯒꯤ꯫" ꯁꯤꯝꯔꯟ ꯅꯨꯡꯉꯥꯏꯇꯅ ꯌꯦꯡꯉꯤ ꯅꯇꯥꯁꯥꯗ꯫ ꯀꯔꯤ ꯅꯨꯡꯒꯤ ꯍꯪꯂꯨꯕꯅꯣ ꯈꯜꯂꯤ ꯃꯊꯟꯇ꯫ ꯁꯤꯝꯔꯟꯅ, "ꯑꯣ, ꯅꯪ ꯁꯥꯎꯅꯨꯀꯣ ꯅꯇꯥꯁꯥ꯫ ꯑꯩꯅ ꯍꯪꯕꯁꯦ ꯅꯪꯒꯤ ꯅꯨꯡꯉꯥꯏꯇꯕꯗ ꯍꯦꯛꯇ ꯊꯣꯛꯑꯦ ꯇꯧꯔꯤꯁꯦ꯫" ꯅꯇꯥꯁꯥꯅ, "ꯑꯩ ꯀꯩꯁꯨ ꯈꯟꯗꯤꯌꯦ꯫ ꯍꯪꯐꯝ ꯊꯣꯛꯄꯅꯦ ꯅꯪꯅ ꯍꯪꯂꯤꯗꯣ꯫ ꯃꯃꯥ ꯕꯕꯥꯒꯤ ꯂꯥꯏꯕꯛꯅ ꯑꯩꯉꯣꯟꯗ ꯄꯦꯟꯗꯕ ꯑꯣꯏꯍꯟꯕꯒꯤ ꯋꯥꯅꯦ꯫" "ꯑꯦ, ꯑꯦ, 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 ꯊꯣꯝꯃꯦꯅꯦꯍꯦ!" ꯑꯅꯤꯗꯨ ꯋꯥꯔꯤ ꯁꯥꯟꯅꯔꯤꯉꯩ ꯇꯨꯡꯗꯒꯤ ꯁꯥꯏꯀꯜ ꯑꯃ ꯕ꯭ꯔꯦꯛ ꯐꯥꯕ ꯍꯦꯛ ꯅꯪꯍꯧꯗ ꯄꯥꯏꯁꯤꯜꯂꯛꯏ꯫ ꯁꯤꯝꯔꯟꯗ ꯍꯦꯛ ꯊꯣꯝꯂꯨꯏ꯫ ꯁꯤꯝꯔꯟꯗꯨ ꯇꯨꯔꯒ ꯂꯩꯔꯦ꯫ ꯁꯥꯏꯀꯜ ꯊꯧꯔꯛꯄ ꯅꯨꯄꯥꯗꯨꯁꯨ ꯇꯨꯔꯦ꯫ ꯅꯇꯥꯁꯥꯁꯨ ꯃꯤꯀꯨꯞ ꯑꯃ ꯑꯅꯤꯗ ꯇꯧꯈ꯭ꯔꯤꯕꯗꯨ ꯒ꯭ꯌꯥꯟ ꯑꯃꯠꯇ ꯇꯥꯍꯧꯗ꯭ꯔꯦ꯫ ꯇꯥꯗꯨꯅ ꯂꯩꯔꯤꯕ ꯁꯤꯝꯔꯟꯕꯨ ꯌꯥꯝ ꯊꯨꯅ ꯍꯧꯒꯠꯂꯤ꯫ ꯅꯇꯥꯁꯥꯅ, "ꯁꯣꯛꯄ꯭ꯔꯥ?" ꯁꯤꯝꯔꯟꯅ, "ꯁꯣꯛꯇꯦꯗ, ꯌꯥꯔꯦ꯫" ꯅꯇꯥꯁꯥꯅ, "ꯐꯨꯔꯤꯠꯁꯦ ꯏꯐꯨꯜ ꯉꯥꯛꯇ ꯉꯥꯏꯔꯦ꯫" ꯁꯤꯝꯔꯟꯒꯤ ꯐꯨꯔꯤꯠꯇꯨ ꯍꯥꯏꯐꯦꯠ ꯀꯟꯊꯣꯛꯂꯝꯂꯒ ꯁꯥꯏꯀꯜ ꯊꯧꯔꯛꯄ ꯅꯨꯄꯥꯗꯨꯒꯤ ꯃꯅꯥꯛꯇ ꯆꯪꯁꯤꯜꯂꯒ ꯃꯥꯒꯤ ꯍꯧꯅꯕꯤꯗꯨ ꯍꯦꯛ ꯇꯧꯔꯤ꯫ "ꯅꯃꯤꯠ ꯇꯥꯡꯕ꯭ꯔꯣ ꯅꯪ?" "ꯁꯣꯏꯕꯅꯤꯍꯦ ꯑꯕꯦꯝꯆꯥ꯫" "ꯏ, ꯑꯕꯦꯝꯆꯥ ꯍꯥꯏꯕ?" "ꯏꯇꯩꯃ ꯖꯣꯁꯤꯒꯤ ꯃꯅꯥꯎꯅꯨꯄꯤꯗꯨ ꯅꯠꯇ꯭ꯔꯣ ꯅꯪ?" "ꯃꯥꯅꯦ꯫" "ꯈꯪꯉꯤꯅꯦ, ꯌꯥꯝ ꯃꯨꯟꯅ ꯈꯪꯈ꯭ꯔꯖꯥꯠꯅꯦ꯫ ꯑꯗꯨꯗꯤ ꯂꯨꯄꯥ 10 ꯄꯤꯔꯣ꯫" "ꯏ, ꯏꯃꯥꯟꯅꯕꯤꯁꯦ ꯐꯨꯔꯤꯠ ꯂꯣꯏ ꯃꯣꯠꯂꯤꯁꯦ ꯎꯗ꯭ꯔꯣ? ꯗꯤꯇꯔꯖꯦꯟ ꯂꯩꯅꯕ ꯂꯨꯄꯥ 10 ꯄꯤꯔꯝꯃꯣ꯫" "ꯄꯤꯒꯦ, ꯄꯤꯒꯦ꯫" ꯁꯤꯝꯔꯟ ꯆꯪꯁꯜꯂꯒ ꯅꯇꯥꯁꯥꯗ ꯆꯤꯔꯣꯜ ꯇꯧꯏ꯫ "ꯀꯩꯅꯣ ꯅꯪ ꯇꯧꯔꯤꯁꯤꯕꯣ? ꯃꯔꯝ ꯆꯠꯅꯅꯦ꯫" ꯅꯨꯄꯥꯗꯨ ꯋꯥꯂꯦꯠꯇꯒꯤ ꯂꯨꯄꯥ 50 ꯄꯤꯒꯦ ꯇꯧꯕꯗ ꯅꯇꯥꯁꯥꯅ ꯐꯠ ꯆꯠꯂꯤ꯫ ꯅꯇꯥꯁꯥꯅ, "ꯑꯆꯣꯏꯕ ꯌꯥꯎꯗ꯭ꯔꯤ ꯅꯠꯇ꯭ꯔꯣ? ꯑꯩꯈꯣꯏꯁꯨ ꯌꯥꯎꯗꯦ, ꯁꯤ ꯑꯗꯨꯝ ꯂꯧꯔꯒꯦ꯫" ꯅꯨꯄꯥꯗꯨꯅ, "ꯏꯍꯦ, ꯍꯣꯏ, ꯍꯣꯏ꯫" ꯅꯇꯥꯁꯥꯅ, "ꯍꯜꯂꯁꯤ ꯂꯥꯛꯑꯣꯁꯦ꯫" ꯁꯤꯝꯔꯟꯅ, ꯅꯨꯄꯥꯗꯨꯁꯨ ꯁꯥꯏꯀꯜ ꯃꯃꯥꯏ ꯂꯩꯊꯣꯛꯂꯒ ꯅꯨꯄꯤ ꯑꯅꯤꯗꯨꯒꯤ ꯇꯨꯡ ꯁꯨꯝ ꯏꯜꯂꯛꯏ꯫ ꯋꯥꯔꯤ ꯁꯥꯕ ꯍꯧꯔꯛꯏ꯫ "ꯑꯩꯒꯤ ꯃꯤꯡꯅ ꯁꯅꯥꯇꯣꯝꯕ꯫ ꯑꯕꯦꯝꯆꯥ, ꯅꯪꯒꯤ ꯃꯤꯡ ꯑꯁꯦꯡꯕ ꯀꯩ ꯀꯧꯋꯦ?" ꯅꯇꯥꯁꯥ ꯈꯨꯝꯗꯦ, ꯇꯨꯃꯤꯟꯅ ꯆꯠꯂꯤ꯫ ꯁꯤꯝꯔꯟꯁꯨ ꯍꯣꯏ ꯃꯥꯏ ꯍꯥꯏꯗꯦ꯫ ꯁꯅꯥꯇꯣꯝꯕꯅ, "ꯅꯥ ꯄꯪꯕ꯭ꯔꯣ ꯃꯁꯤ ꯑꯉꯥꯡꯁꯤꯕꯣ?" ꯅꯇꯥꯁꯥꯅ, "ꯀꯩꯅꯣ?" ꯁꯅꯥꯇꯣꯝꯕꯅ, "ꯅꯃꯤꯡ ꯑꯁꯦꯡꯕ ꯍꯪꯕꯅꯤꯅꯦ꯫" ꯅꯇꯥꯁꯥ ꯑꯃꯨꯛ ꯇꯨꯃꯤꯟꯅ ꯂꯩꯈ꯭ꯔꯦ꯫ ꯁꯅꯥꯇꯣꯝꯕꯅ, "ꯐꯔꯦꯁꯦ, ꯍꯥꯏꯗ꯭ꯔꯁꯨ ꯐꯔꯦ꯫ ꯅꯣꯏ ꯅꯆꯦꯗꯒꯤ ꯑꯩꯅꯗꯤ ꯍꯟꯕꯅꯦ꯫ ꯇꯥꯃꯣ ꯔꯕꯤꯅ ꯑꯩꯉꯣꯟꯗꯒꯤ ꯍꯟꯕ ꯏꯇꯩꯃ ꯀꯧꯔꯦ꯫ ꯅꯪꯗꯤ ꯌꯥꯝ ꯑꯉꯥꯡ ꯑꯣꯏꯔꯝꯗꯧ ꯃꯥꯜꯂꯦ꯫ ꯅꯪꯗꯤ ꯌꯥꯝ ꯑꯉꯥꯡ ꯑꯣꯏꯔꯝꯗꯧ ꯃꯥꯜꯂꯦ꯫" ꯁꯅꯥꯇꯣꯝꯕꯗꯨ ꯃꯊꯟꯇ ꯄꯉꯥꯡꯗ ꯉꯥꯡꯉꯤ꯫ ꯅꯨꯄꯤ ꯑꯅꯤꯗꯨ ꯄꯥꯎꯈꯨꯝ ꯑꯃꯠꯇ ꯄꯤꯗꯦ꯫ ꯁꯤꯝꯔꯟꯗꯤ ꯅꯣꯛꯄ ꯈꯥꯡꯕꯗ ꯑꯋꯥꯕ ꯍꯥꯏꯗꯨ ꯑꯣꯏꯔꯦ꯫ ꯁꯅꯥꯇꯣꯝꯕꯅ, "ꯅꯆꯦꯁꯨ ꯍꯣꯖꯥꯏꯁꯤꯗ ꯌꯨꯝ ꯄꯥꯜꯂꯦ꯫ ꯅꯪꯁꯨ ꯅꯆꯦꯒ ꯅꯛꯅꯅ ꯁ꯭ꯋꯥꯏꯗ ꯅꯨꯄꯥ ꯑꯐꯕ ꯑꯃꯗ ꯂꯩꯔꯣꯗꯅ꯫" ꯍꯟꯗꯛꯇꯤ ꯅꯇꯥꯁꯥꯗꯨ ꯁꯥꯎꯅꯤꯡꯂꯨꯔ ꯃꯥꯜꯂꯦ, ꯃꯆꯤꯡ ꯍꯦꯛꯇ ꯍꯧꯔꯛꯏ꯫ ꯅꯇꯥꯁꯥꯅ, "ꯀꯀꯥ, ꯅꯁꯥꯒ ꯆꯥꯟꯅꯕ ꯅꯨꯄꯤ ꯂꯛꯅꯔꯨꯆꯣ꯫" ꯁꯅꯥꯇꯣꯝꯕꯅ, "ꯏ, ꯀꯀꯥ ꯍꯥꯏꯗꯨꯗꯤ ꯍꯦꯟꯃꯟꯗ꯭ꯔꯣ ꯅꯪꯁꯨ?" ꯅꯇꯥꯁꯥꯅ, "ꯉꯁꯥꯏꯗ ꯉꯥꯡꯉꯤꯗꯣ ꯌꯥꯝ ꯇꯥꯅꯤꯡꯗꯦ꯫ ꯂꯝꯕꯤ ꯆꯠꯐꯝꯒ ꯈꯪꯗꯦ, ꯇꯨꯁꯤꯟꯗꯧ ꯃꯥꯜꯂꯦ, ꯂꯩꯕꯤꯍꯧꯔꯣ꯫" ꯁꯅꯥꯇꯣꯝꯕꯅ, "ꯑꯉꯥꯡꯅ ꯅꯁꯛ ꯏꯐ ꯐꯖꯈꯩ ꯏꯁꯧ ꯂꯥꯡꯉꯤꯗ ꯌꯥꯝꯅ꯫" ꯅꯇꯥꯁꯥ ꯈꯨꯝꯂꯝꯗ꯭ꯔꯦ꯫ ꯄ꯭ꯔꯞ ꯄ꯭ꯔꯞ ꯂꯥꯛꯏ ꯁꯤꯝꯔꯟꯒꯤ ꯃꯈꯨꯠꯇꯨ ꯆꯤꯡꯂꯒ ꯈꯣꯡꯊꯥꯡ ꯊꯨꯒꯠꯂꯤ꯫ ꯁꯅꯥꯇꯣꯝꯕꯗꯨ ꯑꯉꯥꯡꯗꯤ ꯅꯠꯇ꯭ꯔꯕꯅꯤꯅ ꯈꯣꯟꯗꯥꯗꯨꯗ ꯇꯜꯂ ꯃꯥꯜꯂꯦ, ꯃꯇꯨꯡ ꯏꯟꯅꯔꯛꯇ꯭ꯔꯦ, ꯑꯗꯨꯝ ꯂꯩꯍꯧꯔꯦ꯫ ꯅꯇꯥꯁꯥ ꯁꯣꯔ ꯁꯥꯡꯅ ꯁꯥꯡꯅ ꯍꯣꯜꯂꯤ꯫ ꯃꯈꯣꯡꯗꯨ ꯒꯝ ꯒꯝ ꯊꯥꯡꯉꯤ꯫ ꯁꯥꯎꯔꯦ ꯍꯥꯏꯕ ꯈꯪꯉꯤ ꯁꯤꯝꯔꯟꯅ, ꯑꯗꯨꯅ ꯊꯦꯝꯂꯛꯏ ꯃꯃꯥꯟꯅꯕꯤꯗꯨ꯫ "ꯁꯥꯎꯔꯅꯨꯁꯤ ꯅꯇꯥꯁꯥ꯫ ꯌꯥꯝ ꯂꯦꯝꯖꯗꯦ, ꯃꯆꯥꯒꯨꯝꯕ ꯑꯩꯉꯣꯟꯗ ꯂꯛꯅꯩ꯫ ꯂꯦꯝꯊꯣꯛꯇ꯭ꯔꯕ ꯃꯤ ꯍꯥꯏꯗꯨꯅꯦ, ꯀꯩꯝ ꯈꯜꯂꯨꯅꯨꯁꯦ꯫" ꯃꯃꯥꯟꯅꯕꯤꯗꯨꯅ ꯊꯦꯝꯂꯛꯄꯗꯨꯗ ꯏꯪꯊꯈ꯭ꯔꯦ, ꯁꯥꯎꯔꯝꯕꯗꯨ ꯇꯞꯊꯈ꯭ꯔꯦ꯫ ꯌꯨꯝ ꯌꯧꯔꯝꯗꯥꯏꯗꯨꯗ ꯁꯤꯝꯔꯟ ꯇꯞꯅ ꯍꯪꯂꯛꯏ꯫ "ꯅꯨꯄꯥꯅ ꯂꯛꯅꯕꯗ ꯁꯥꯎꯔꯤꯁꯦ ꯅꯨꯄꯥ ꯑꯃꯨꯛꯐꯥꯎ ꯀꯣꯏꯔꯝꯗꯧ ꯃꯥꯟꯗꯦ ꯅꯪꯁꯦ꯫" ꯅꯇꯥꯁꯥ ꯌꯥꯝ ꯉꯛꯅ ꯌꯦꯡꯂꯛꯏ ꯁꯤꯝꯔꯟꯗ꯫ ꯂꯠꯂꯤ ꯂꯠꯂꯤ ꯄꯥꯎꯈꯨꯝ ꯄꯤꯔꯛꯏ꯫ "ꯀꯣꯏꯗꯦ, ꯀꯣꯏꯗꯦꯗ꯫" "ꯀꯩꯒꯤꯅꯣ? ꯅꯁꯛ ꯑꯗꯨꯛ ꯐꯖꯔꯒ ꯈꯟꯖꯕ ꯂꯩꯕ꯭ꯔꯣ? ꯉꯥꯏꯔꯤꯔꯣ?" ꯅꯇꯥꯁꯥꯗꯤ ꯏꯊꯛ ꯊꯛꯀꯠꯈ꯭ꯔꯦ꯫ ꯅꯨꯄꯥ ꯅꯍꯥꯒꯤ ꯋꯥꯔꯤ ꯁꯥꯕ ꯍꯩꯅꯕ ꯅꯨꯄꯤꯁꯨ ꯅꯠꯇꯦ꯫ ꯅꯣꯡꯃꯇ ꯑꯄꯥꯝ ꯅꯨꯡꯁꯤꯒꯤ ꯋꯥꯈꯜ ꯈꯜꯂꯨꯕꯁꯨ ꯂꯩꯇ꯭ꯔꯤ꯫ ꯌꯥꯝ ꯍꯩꯁꯤꯡꯅ ꯄꯥꯎꯈꯨꯝ ꯄꯤꯔꯛꯏ꯫ "ꯑꯩꯈꯣꯏꯗꯤ ꯅꯨꯄꯥ ꯌꯥꯎꯗꯦ꯫ ꯆꯦꯆꯦꯁꯨ ꯃꯌꯨꯝ ꯄꯥꯟꯈ꯭ꯔꯦ꯫ ꯕꯕꯥꯗꯤ ꯀꯅꯥꯒ ꯂꯩꯍꯧꯅꯤ?" "ꯑꯦ, ꯑꯗꯨꯃꯥꯏ ꯈꯜꯂꯗꯤ ꯌꯥꯔꯔꯣꯏꯗ꯫ ꯅꯪꯒꯤ ꯈꯛ ꯅꯠꯇꯅ ꯅꯪꯒꯤ ꯕꯕꯥꯒꯤꯁꯨ ꯈꯟꯕꯤꯕ ꯑꯃ ꯂꯥꯛꯈꯤꯅꯤꯗ꯫ ꯂꯥꯛꯄꯁꯨ ꯑꯣꯏꯁꯅꯨ꯫" ꯅꯣꯛꯐꯦꯠꯇꯃꯛ ꯇꯧꯏ ꯅꯇꯥꯁꯥ꯫ ꯌꯨꯝ ꯌꯧꯔꯛꯂꯒ ꯃꯆꯦꯅ ꯆꯥꯛ ꯂꯣꯏꯔꯝꯂꯦ꯫ ꯄꯨꯟꯅ ꯆꯥꯃꯤꯟꯅꯔꯦ꯫ ꯆꯥꯛ ꯇꯣꯛꯂꯒ ꯄꯣꯊꯥꯕ ꯑꯣꯏꯅ ꯏꯃꯨꯡꯒꯤ ꯃꯤꯁꯤꯡꯗꯨꯒ ꯄꯨꯟꯅ ꯋꯥꯔꯤ ꯇꯧꯏ꯫ ꯔꯕꯤꯅ, "ꯑꯩꯈꯣꯏ ꯑꯕꯦꯝꯆꯥꯗꯤ ꯅꯪꯅ ꯏꯝꯐꯥꯜꯗ ꯍꯟꯕꯗ ꯏꯌꯔꯕꯦꯒꯇ ꯍꯥꯞꯄꯒ ꯄꯨꯈ꯭ꯔꯁꯨ ꯃꯥꯗꯤ ꯏꯌꯥꯗ ꯌꯥꯖꯩ ꯍꯥꯏꯔꯛꯀꯅꯤ꯫" ꯁꯤꯝꯔꯟ ꯅꯇꯥꯁꯥꯗ ꯌꯦꯡꯂꯒ ꯅꯣꯛꯏ꯫ ꯅꯇꯥꯁꯥꯁꯨ ꯅꯣꯛꯃꯤ ꯅꯣꯛꯃꯤ ꯃꯆꯤꯟꯗꯨ ꯈꯤꯇꯪ ꯄꯩꯊꯣꯛꯏ꯫ ꯖꯣꯁꯤꯅ, "ꯏꯝꯐꯥꯜꯗ ꯆꯠꯅꯤꯡꯉꯤꯅ ꯈꯪꯉꯝꯄꯣꯟꯇꯦ꯫ ꯏꯝꯐꯥꯜꯗ ꯅꯠꯇ꯭ꯔꯗꯤ ꯇꯝꯃꯣꯏ ꯍꯥꯏꯗꯅ ꯍꯧꯖꯤꯛꯐꯥꯎ ꯃꯥꯁꯇꯔ ꯇꯧꯗ꯭ꯔꯤꯁꯦ꯫" ꯅꯇꯥꯁꯥꯅ, "ꯌꯥꯔꯦꯕ ꯆꯤꯆꯦ꯫" ꯁꯤꯝꯔꯟꯅ, "ꯑꯗꯣ ꯇꯁꯦꯡꯅ ꯏꯝꯐꯥꯜꯗ ꯇꯝꯃꯅꯤ ꯍꯥꯏꯕꯅꯤꯅ ꯂꯥꯛꯄꯗ ꯄꯥꯎ ꯍꯥꯏꯔꯛꯎꯀꯣ꯫" ꯅꯇꯥꯁꯥꯅ, "ꯎꯝ, ꯍꯥꯏꯔꯛꯀꯦ꯫" ꯔꯕꯤꯅ, "ꯀꯩꯅꯣ ꯖꯣꯁꯦ, ꯅꯪꯅ ꯍꯥꯞꯅꯤ ꯍꯥꯏꯗꯣ ꯄꯨꯊꯣꯔꯛꯑꯣꯗꯅ꯫" ꯖꯣꯁꯤꯅ, "ꯍꯣꯏꯅꯦ, ꯀꯥꯎꯏꯅꯦ, ꯂꯩꯔꯝꯃꯨꯀꯣ꯫" ꯅꯇꯥꯁꯥꯅ, "ꯑꯁꯣꯝ ꯀꯥꯗ ꯂꯥꯛꯑꯣ, ꯀꯩꯅꯣꯝ ꯎꯠꯀꯦꯁꯦ꯫" ꯁꯤꯝꯔꯟꯅ, "ꯍꯣꯏ꯫" ꯇꯣꯉꯥꯟꯕ ꯀꯥ ꯑꯃꯗ ꯁꯤꯝꯔꯟꯕꯨ ꯄꯨꯁꯤꯜꯂꯛꯏ꯫ ꯄꯪꯆꯥꯎ ꯆꯥꯎꯕ ꯑꯣꯏꯗꯦ, ꯁ꯭ꯇꯣꯔ ꯔꯨꯝꯒꯤ ꯃꯑꯣꯡꯅꯤ꯫ ꯈ꯭ꯋꯥꯡ ꯌꯧꯔꯞ ꯇꯧꯅ ꯋꯥꯡꯕ ꯎꯄꯨ ꯑꯃ ꯍꯥꯡꯗꯣꯛꯂꯒ ꯄꯦꯛ ꯐꯖꯅ ꯇꯧꯔꯕ ꯀꯟꯇꯦꯅꯔ ꯑꯃ ꯄꯨꯊꯣꯔꯛꯏ꯫ ꯅꯇꯥꯁꯥꯅ, "ꯑꯆꯥꯔꯅꯤ, ꯑꯩꯅ ꯁꯦꯝꯕ꯫ ꯅꯣꯏ ꯕꯁꯇ ꯍꯟꯈꯤꯗꯣꯏꯅꯤꯅ ꯏꯝꯐꯥꯜ ꯌꯧꯕꯗꯗꯤ ꯆꯥꯕ ꯌꯥꯔꯅꯤ꯫" ꯁꯤꯝꯔꯟꯅ, "Thank you꯫" ꯅꯇꯥꯁꯥꯅ, "ꯑꯗꯣ ꯅꯣꯏꯒꯤ ꯌꯨꯝꯒ ꯃꯅꯤꯄꯨꯔ ꯌꯨꯅꯤꯚꯔꯁꯤꯇꯤꯒ ꯅꯛꯅꯔꯕꯣ?" ꯁꯤꯝꯔꯟꯅ, "ꯅꯛꯅꯗꯦ, ꯂꯥꯞꯄꯦ꯫ MU ꯂꯩꯔꯤꯗꯨꯅ ꯀꯥꯟꯆꯤꯄꯨꯔ ꯀꯧꯏ꯫" ꯅꯇꯥꯁꯥꯅ, "ꯑꯣ, ꯊꯣꯛꯎꯁꯤ ꯂꯥꯛꯑꯣ꯫" ꯁꯤꯝꯔꯟꯅ, "ꯎꯝ꯫" ꯖꯣꯁꯤꯅꯁꯨ ꯆꯥꯅ ꯊꯛꯅꯕ ꯈꯔ ꯍꯥꯞꯄꯤ꯫ ꯒꯥꯔꯤꯗ ꯁꯥꯡꯅ ꯄꯨꯕꯗ ꯀꯩꯁꯨ ꯇꯧꯗꯅꯕ ꯐꯖꯅ ꯁꯦꯝ ꯁꯥꯔꯒ ꯍꯥꯞꯄꯤꯔꯛꯏ꯫ ꯁꯤꯝꯔꯟ ꯍꯣꯏꯒꯤ ꯂꯩꯐꯝ ꯐꯥꯎꯕ ꯔꯕꯤꯅ ꯊꯤꯜꯂꯤ꯫ ꯅꯇꯥꯁꯥꯁꯨ ꯌꯥꯎꯏ꯫ ꯃꯐꯝꯗꯨ ꯌꯧꯔꯦ꯫ ꯃꯔꯨꯞ ꯑꯅꯤꯗꯨ ꯑꯃꯅ ꯑꯃꯗ ꯕꯤꯗꯥꯏ ꯄꯤꯅꯤꯡꯗꯕꯒꯨꯝ ꯇꯧꯅꯩ꯫ ꯑꯔꯣꯏꯕ ꯑꯣꯏꯅ ꯑꯃꯨꯛꯇꯪ ꯆꯦꯠꯅ ꯀꯣꯟꯅꯩ꯫ ꯁꯤꯝꯔꯟꯅ, "ꯁꯣꯏꯗꯅ ꯂꯥꯛꯎꯀꯣ ꯏꯝꯐꯥꯜꯗ, ꯄꯥꯎ ꯍꯥꯏꯔꯛꯄ ꯀꯥꯎꯅꯤ꯫" ꯅꯇꯥꯁꯥꯅ, "ꯎꯝ, ꯂꯥꯛꯀꯅꯤꯌꯦ, ꯍꯥꯏꯔꯛꯀꯦ꯫" ꯁꯤꯝꯔꯟꯅ, "ꯑꯩ ꯆꯠꯂꯒꯦꯀꯣ, ꯐꯖꯅ ꯍꯜꯂꯣ ꯅꯪꯁꯨ꯫" ꯅꯇꯥꯁꯥꯅ꯫ ꯁꯤꯝꯔꯟꯅ, "ꯑꯩ ꯆꯪꯉꯒꯦꯀꯣ, ꯐꯖꯅ ꯍꯜꯂꯣ ꯅꯪꯁꯨ꯫" ꯅꯇꯥꯁꯥꯅ, "ꯍꯣꯏ, ꯍꯌꯦꯡꯒꯤ ꯁꯦꯐ ꯖꯔꯅꯤ꯫" ꯁꯤꯝꯔꯟꯅ, "thank you. ꯅꯪꯁꯨꯅꯦ, ꯂꯈꯤꯄꯨꯔꯗ ꯍꯟꯈꯤꯕꯗꯣ ꯑꯁꯣꯏ ꯑꯉꯥꯝ ꯊꯣꯛꯇꯕ ꯑꯣꯏꯁꯅꯨ꯫" ꯅꯇꯥꯁꯥꯅ, "ꯆꯪꯉꯣ, ꯆꯪꯉꯣ, ꯑꯩ ꯆꯠꯂꯒꯦ꯫" ꯁꯤꯝꯔꯟꯅ, "ꯕꯥꯏ꯫" ꯅꯇꯥꯁꯥ ꯃꯈꯨꯠꯇꯨ ꯑꯁꯨꯝ ꯍꯥꯏꯔꯒ ꯂꯩꯍꯧꯔꯦ, ꯁꯤꯝꯔꯟꯒꯤ ꯃꯥꯡꯗ ꯎꯔꯤꯕ ꯃꯃꯤꯗꯨꯅ ꯃꯥꯡꯗ꯭ꯔꯤ ꯐꯥꯎꯕ꯫